ꯍꯥꯏ ꯃꯌꯥꯝ, ꯉꯁꯤ ꯑꯃꯨꯛ ꯑꯩꯈꯣꯏ ꯀꯣꯏꯕ ꯊꯣꯛꯂꯛꯑꯦ꯫ ꯑꯩꯈꯣꯏꯁꯦ ꯉꯁꯤ ꯊꯣꯛꯂꯛꯏꯁꯦ ꯄꯥꯔꯛꯇ ꯆꯠꯂꯤꯅꯦꯕꯀꯣ꯫ ꯍꯥꯏꯂꯥꯀꯥꯟꯗꯤꯗ ꯄꯥꯔꯛ ꯑꯃ ꯂꯩꯌꯦꯕ, ꯑꯗꯨꯒ ꯆꯠꯄꯅꯦꯕꯀꯣ꯫ ꯏꯆꯥꯅꯨꯄꯤꯁꯦ ꯃꯥ ꯁꯨꯝ ꯌꯨꯝꯗ ꯂꯩꯁꯜꯂꯛꯄꯁꯦ ꯇꯟꯖꯜꯂꯦ, "ꯃꯃꯥ, ꯄꯥꯔꯛꯇ ꯀꯣꯏꯅꯤꯡꯉꯤꯁꯤꯒ ꯄꯥꯔꯛ ꯂꯩꯕ꯭ꯔꯥ?" ꯍꯥꯏꯅꯀꯣ꯫ ꯑꯗꯣ ꯑꯩꯈꯣꯏ ꯅꯅꯥꯎꯅ ꯍꯥꯏꯂꯥꯀꯥꯟꯗꯤꯗ ꯑꯃ ꯂꯩꯌꯦꯅ ꯍꯥꯏꯕꯗꯨꯒꯗꯤ ꯂꯥꯛꯑꯦ꯫ ꯑꯗꯣ ꯃꯃꯥꯁꯨ ꯂꯥꯛꯏ꯫ ꯃꯃꯥꯅ ꯃꯥ ꯆꯠꯂꯔꯣꯏꯒꯦ, ꯃꯥ ꯋꯥꯔꯦꯅ ꯍꯥꯏꯌꯦꯕꯀꯣ꯫ ꯑꯗꯣ ꯑꯩꯅ ꯑꯗꯨꯝ ꯄꯨꯔ ꯂꯥꯛꯏꯅꯤ, ꯆꯠꯂꯨꯁꯤ ꯍꯥꯏꯅ, ꯃꯥꯁꯨ ꯑꯗꯨꯝ ꯃꯥꯏꯟꯁꯨ ꯑꯗꯨꯝ ꯐ꯭ꯔꯦꯁ ꯑꯣꯏꯅꯕ ꯍꯥꯏꯅꯀꯣ꯫ ꯑꯗꯨꯅꯤ ꯃꯌꯥꯝ, ꯑꯩꯁꯨ ꯑꯗꯨꯝ ꯌꯨꯝꯗ ꯂꯩꯁꯜꯂꯒ ꯇꯟꯁꯜꯂꯛꯑꯦ꯫ ꯑꯗꯣ ꯑꯗꯨꯝ ꯊꯣꯛꯂꯛꯑꯒꯦ ꯍꯥꯏꯅ꯫ ꯑꯗꯣ ꯄꯤꯇ꯭ꯔꯨꯁꯤꯁꯨ ꯒꯥꯔꯤꯗ ꯇꯣꯡꯕꯒ ꯇꯨꯝꯈ꯭ꯔꯦ꯫ ꯃꯌꯥꯝ, ꯑꯗꯨꯗꯤ ꯚꯤꯗꯤꯑꯣꯁꯦ ꯃꯈꯥ ꯇꯥꯅ ꯌꯦꯡꯃꯤꯟꯅꯔꯁꯤ꯫ ꯚꯤꯗꯤꯑꯣꯁꯦ ꯁꯨꯝ ꯃꯊꯪ ꯃꯊꯪ ꯁꯤꯌꯔ ꯇꯧꯖꯔꯛꯀꯦ ꯃꯌꯥꯝꯗ꯫ ꯌꯥꯝ ꯁꯥꯡ ꯁꯥꯡ ꯍꯥꯞꯄꯦ꯫ ꯏꯁꯩ ꯍꯥꯞꯀꯦ꯫ ꯁꯤꯗꯩ ꯁꯤ ꯏꯆꯦ ꯃꯅꯣꯏ ꯆꯪꯐꯝꯗꯨꯔꯣ? ꯄꯟꯊꯧꯍꯣꯏꯒ ꯏꯆꯦ ꯃꯅꯣꯏ꯫ ꯑꯣ, ꯄꯟꯊꯧꯍꯣꯏ ꯏꯆꯦ ꯃꯅꯣꯏ ꯆꯪꯐꯝ꯫ ꯑꯗꯨꯅ ꯀꯔꯤ ꯕ꯭ꯂꯣꯛꯔꯥ? ꯆꯠꯂꯣ, ꯆꯠꯂꯣ꯫ ꯊꯥꯡꯖꯤꯡꯔꯅꯦ ꯁꯤꯕꯨ? ꯑꯣ, ꯂꯥꯏꯅꯤꯅꯦ꯫ ꯁꯤ ꯕ꯭ꯂꯣꯛꯔꯣ, ꯃꯥ? ꯑꯣ, ꯁꯤꯗꯩꯁꯦ꯫ ꯑꯣ, ꯁꯤꯒ ꯄꯥꯔꯛꯇ꯫ ꯁꯤꯒ ꯑꯣꯏ ꯃꯥꯜꯂꯦ꯫ ꯑꯣ, ꯀꯌꯥꯝ ꯆꯥꯎꯒꯦ? ꯁ꯭ꯄ꯭ꯔꯤꯡ ꯚꯦꯂꯤ ꯁꯦꯟꯇ꯭ꯔꯦꯜ ꯁ꯭ꯀꯨꯜ ꯑꯣꯏ ꯃꯥꯜꯂꯦ꯫ ꯍꯥꯏꯂꯥꯀꯥꯟꯗꯤ ꯆꯪꯉꯦ꯫ ꯌꯧꯔꯛꯑꯅꯤ꯫ ꯀꯅꯥꯒꯤ ꯍꯣꯁꯄꯤꯇꯥꯜ? ꯁꯣꯔꯤ, ꯏꯟꯗꯤꯔꯥ ꯒꯥꯟꯙꯤ꯫ ꯆꯥꯎ, ꯆꯥꯎ꯫ পার্ক আছে নেকি? বাচ্চাদের পার্ক। এইটো ডাক বাংলাৰ এইখানে একটা। ꯃꯃꯥ꯫ ꯆꯥꯎꯕꯤꯁꯨ ꯑꯥꯏꯁ ꯀ꯭ꯔꯤꯝ ꯆꯥꯗꯕ? ꯆꯥꯎ, ꯆꯥꯎ꯫ ꯇꯨꯝ ꯍꯧꯒꯠꯂ ꯀꯩꯅꯣ ꯉꯥꯡꯉꯦ꯫ ꯑꯩꯈꯣꯏ ꯍꯧꯖꯤꯛ ꯑꯍꯥꯟꯕꯗ ꯔꯤꯂꯥꯌꯟꯁ ꯆꯪꯈꯤꯒꯦꯀꯣ꯫ ꯍꯥꯏꯗꯤ ꯍꯧꯖꯤꯛꯁꯦ ꯅꯨꯡꯁꯥ ꯈꯔ ꯁꯥꯏꯌꯦꯕꯀꯣ꯫ ꯑꯗꯣ ꯄꯥꯔꯛꯇ ꯆꯠꯄꯗꯤ ꯅꯨꯡꯉꯥꯏꯔꯔꯣꯏꯅ ꯔꯤꯂꯥꯌꯟꯁꯇ ꯁꯨꯝ ꯇꯥꯏꯝꯗ ꯑꯗꯨꯝ ꯆꯠꯈꯤꯅꯕ ꯍꯥꯏꯅꯀꯣ, ꯑꯗꯨꯝ ꯃꯣꯜꯗ ꯑꯗꯨꯝ ꯆꯪꯉꯨꯔꯅꯤ꯫ ꯀꯩꯅꯣ, ꯔꯤꯂꯥꯌꯟꯁꯇ ꯆꯪꯉꯨꯈꯤꯒꯦ꯫ ꯑꯦꯟꯇ꯭ꯔꯦꯟꯁ ꯌꯧꯔꯦ꯫ ꯁꯤꯗ ꯆꯪꯉꯨꯒꯦ꯫ ꯗꯤꯖꯥꯏꯟꯁꯦ ꯅꯠꯇ꯭ꯔꯥ? ꯑꯅꯥꯔꯀꯂꯤ ꯗꯤꯖꯥꯏꯟ꯫ ꯍꯥꯏ? 1000꯫ ꯒꯨꯒꯜ ꯁꯦꯁꯟꯁꯦ ꯅꯪ ꯍꯧꯖꯤꯛ ꯂꯣꯏꯅ ꯑꯣꯐꯔ ꯄꯤꯔꯝꯃꯦ, 50%ꯗ꯫ ꯂꯥꯏꯠ ꯀꯩꯗꯧꯔꯖꯥꯠꯅꯣ? ꯃꯅꯨꯡꯗ ꯇꯟꯕꯤ ꯆꯥꯗꯦ ꯇꯩꯌꯣꯅꯦ꯫ ꯁꯤꯗꯅ ꯑꯉꯥꯡꯒꯤ ꯁꯦꯛꯁꯟꯒꯤ ꯂꯩꯔꯦ꯫ ꯁꯤ ꯃꯟꯗꯤꯔ ꯑꯣꯏ ꯃꯥꯜꯂꯦ꯫ ꯐꯖꯅ ꯎꯍꯧꯗꯔꯦ꯫ ꯍꯧꯖꯤꯛ ꯄꯥꯔꯛꯇ ꯆꯠꯅꯤꯀꯣ, ꯇꯨꯛꯇꯨꯛꯀꯤꯗ ꯇꯣꯡꯉꯒ ꯔꯤꯂꯥꯌꯟꯁꯇꯒꯤ ꯊꯣꯛꯂꯛꯑꯦ꯫ ꯃꯌꯥꯝ, ꯑꯩꯈꯣꯏ ꯍꯧꯖꯤꯛ ꯔꯤꯂꯥꯌꯟꯁꯇꯒꯤ ꯊꯣꯛꯂꯛꯑꯦꯀꯣ, ꯍꯧꯖꯤꯛ ꯄꯥꯔꯛꯇ ꯗꯥꯏꯔꯦꯛ ꯆꯠꯂꯦ꯫ ꯈꯔ ꯅꯨꯡꯁꯥꯁꯦ ꯏꯪꯊꯔꯦꯀꯣ ꯍꯧꯖꯤꯛ꯫ ꯅꯥꯕꯅ ꯎꯔꯤꯡꯁꯦ꯫ ꯄꯥꯔꯛꯇ ꯌꯧꯔꯒ ꯑꯗꯨꯝ ꯃꯌꯥꯝꯗ ꯁꯤꯌꯔ ꯇꯧꯔꯛꯀꯦ꯫ ꯌꯦꯡꯃꯤꯟꯅꯁꯤ ꯃꯌꯥꯝ꯫ ꯄꯥꯔꯛ꯫ ꯃꯌꯥꯝ ꯄꯥꯔꯛ ꯌꯧꯔꯦ꯫ ꯑꯁꯤ ꯀꯔꯝꯕꯅꯣ, ꯅꯥꯎ? ꯑꯣ꯫ ꯁꯤꯗ ꯆꯪꯉꯨꯒꯦ꯫ ꯎꯁꯣꯏꯒ ꯌꯣꯜꯂꯤ ꯃꯃꯥꯗꯨ? ꯑꯩ ꯑꯗꯨꯝ ꯄꯨꯈ꯭ꯔꯣ꯫ ꯄꯥꯔꯛ ꯌꯧꯔꯦ꯫ This is mine. ꯑꯧ꯫ This is mine. ꯅꯪꯁꯨ ꯂꯥꯛꯑꯣ, ꯂꯥꯛꯑꯣ꯫ This is mine. This is mine. ꯃꯥ ꯆꯪꯒꯦ ꯍꯥꯏꯅꯕ꯫ ꯑꯩ ꯑꯆꯥꯄꯣꯠ ꯂꯩ ꯄꯨꯔꯛꯀꯦ꯫ ꯂꯧꯔꯨꯁꯤ ꯏꯕꯥꯅꯤ꯫ ꯑꯉꯥꯡꯒꯤ ꯂꯧꯔꯣꯏ꯫ ꯀꯣꯗꯣ꯫ ꯑꯉꯥꯡꯒꯤ ꯄꯥꯔꯛꯅꯤꯅ ꯆꯥꯎꯔꯦ꯫ ꯑꯉꯥꯡꯅ ꯌꯦꯡꯉꯨ, ꯃꯆꯥ꯫ ꯃꯨꯅꯨꯕꯤ, ꯁꯤꯒ ꯂꯥꯛꯑꯣ, ꯁꯤꯒ꯫ ꯂꯥꯛꯑꯣ꯫ ꯀꯤ ꯂꯥꯛꯇꯦꯅꯦ꯫ ꯃꯥ ꯅꯥꯟꯊꯗꯣꯔꯤꯀꯣ꯫ ꯏꯁ, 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 ꯅꯥꯟꯊ ꯌꯦꯡꯉꯨꯅꯦ꯫ ꯍꯣꯏ, ꯍꯣꯏ, ꯍꯣꯏ꯫ ꯃꯊꯟꯇ ꯅꯥꯟꯊꯍꯜꯂꯣ, ꯃꯥ꯫ ꯅꯥꯟꯊꯔꯤꯃꯤ, ꯅꯪ ꯈꯪꯗꯦ꯫ ꯄꯥꯏ, ꯄꯥꯏ, ꯆꯠꯂꯨ, ꯄꯥꯏ, ꯄꯥꯏ, ꯆꯠꯂꯨ꯫ ꯄꯥꯏꯌꯨ, ꯄꯥꯏꯌꯨ꯫ ꯅꯨꯡꯉꯥꯏꯕ꯭ꯔꯣ? ꯂꯦꯂꯦꯕꯤ, ꯅꯨꯡꯉꯥꯏꯕ꯭ꯔꯣ? ꯁꯤ ꯁꯥꯟꯅꯧ꯫ ꯁꯤ ꯇꯣꯡꯒꯦ ꯀꯥꯏꯅꯦ, ꯃꯥꯅ ꯍꯦꯜꯂꯤꯅꯦ, ꯃꯆꯥ꯫ ꯅꯪ ꯃꯆꯥ ꯇꯧꯗꯣꯏ꯫ ꯑꯣ, ꯃꯆꯥꯁꯦ ꯌꯦꯡꯉꯨ, ꯅꯅꯥꯎ꯫ ꯅꯨꯡꯉꯥꯏꯕ꯭ꯔꯣ? ꯎꯗꯣ, ꯎꯗꯣ꯫ ꯄꯥꯏꯌꯨ, ꯄꯥꯏꯌꯨ꯫ ꯁꯣꯝꯗꯩ ꯃꯈꯥꯔꯣꯝꯗ ꯄꯥꯏꯌꯨ, ꯅꯅꯥꯎ꯫ ꯊꯥꯗꯧ꯫ ꯊꯥꯗꯧꯅꯦ ꯃꯃꯥꯗꯣ꯫ ꯁꯤꯅ ꯏꯁꯤꯡꯁꯤ ꯁꯤꯗ ꯈꯥꯖꯤꯟ ꯊꯝꯈꯔꯦ꯫ ꯑꯣ, ꯁꯤꯅ ꯍꯥꯏ, ꯅꯨꯡꯉꯥꯏꯕ꯭ꯔꯣ? ꯅꯨꯄꯤꯁꯨ ꯍꯥꯏꯅꯦ, ꯃꯥꯁꯨ ꯇꯧꯏ꯫ ꯏꯁ, ꯅꯨꯡꯉꯥꯏꯌꯦ, ꯃꯥꯅ ꯍꯔꯥꯎꯔꯤꯁꯤꯗꯤ꯫ ꯆꯠꯂꯣꯏꯗ꯫ ꯅꯨꯄꯤ ꯌꯥꯔꯦ꯫ ꯏꯁꯤꯡ ꯌꯥꯎꯗ꯭ꯔꯕꯅꯤ꯫ ꯁꯤꯁꯦ ꯌꯥꯎꯔꯦ꯫ ꯏꯁꯤꯡꯁꯦ ꯈꯥꯏꯅꯅ꯫ ꯑꯅꯧꯕ ꯁꯥꯔꯤ, ꯁꯤ ꯑꯣꯜꯂꯦ, ꯇꯨ ꯔꯤꯖꯣꯔꯠ꯫ ꯑꯣ꯫ ꯑꯅꯧꯕ꯫ ꯍꯣꯔꯁꯇ ꯇꯣꯡꯉꯨꯔꯣ꯫ ꯃꯃꯥꯡꯗ, ꯃꯃꯥꯡꯗ ꯆꯪꯉꯨ꯫ Horse, horse. ꯐꯝꯃꯣ, ꯐꯝꯃꯣ꯫ ꯐꯝꯃꯣ꯫ ꯅꯣꯝꯃꯨ꯫ ꯌꯦꯡꯉꯦ, ꯃꯃꯥ ꯌꯦꯡꯉꯣ, ꯌꯦꯡꯉꯦ꯫ ꯌꯦꯡꯉꯦ, ꯄꯤꯇ꯭ꯔꯨꯁꯤꯗ꯫ ꯅꯨꯡꯉꯥꯏꯕ꯭ꯔꯣ? ꯃꯆꯥꯁꯦ ꯇꯣꯡ ꯉꯝꯃꯨꯗ꯭ꯔꯣ? ꯀꯅꯥ ꯂꯨꯝꯃꯤ ꯌꯦꯡꯁꯤꯔꯥ? ꯌꯥꯔꯕꯣ ꯅꯥꯎ, ꯃꯅꯨ? ꯑꯣ, ꯃꯌꯥꯝ ꯍꯜꯂꯛꯑꯦ ꯄꯥꯔꯛ ꯑꯣꯏꯅ꯫ ꯑꯗꯣ ꯀꯩꯅꯣꯝ ꯆꯥꯈꯤꯅꯤꯀꯣ꯫ ꯀꯩꯅꯣꯝ ꯆꯥꯔꯒ ꯍꯜꯂꯅꯤ꯫ ꯍꯨꯃꯥꯡꯅ ꯂꯣꯏꯔꯦ ꯏꯁꯥꯁꯦ꯫ ꯋꯥꯕꯅ꯫ ꯅꯨꯡꯉꯥꯏꯕ꯭ꯔꯥ ꯅꯣꯏ ꯄꯥꯔꯛ ꯀꯣꯏꯕ? ꯃꯁꯛꯁꯤꯡꯁꯦ ꯌꯦꯡꯉꯨ꯫ ꯌꯥꯔꯕ? ꯄꯥꯔꯛ ꯆꯠꯀꯦ, ꯄꯥꯔꯛ ꯆꯠꯀꯦ ꯍꯥꯏꯕꯗ ꯌꯥꯔꯕꯣ? ꯌꯥꯔꯕꯣ? ꯆꯟꯕꯤꯁꯨ ꯌꯥꯔꯕꯣ? ꯏꯁ, ꯃꯥ ꯈꯪꯕ꯭ꯔꯥ ꯈꯪꯗ꯭ꯔꯥ ꯃꯥꯁꯨ ꯌꯥꯔꯦ꯫ ꯆꯟꯕꯤ ꯌꯥꯔꯦ꯫ ꯃꯥꯅ ꯁꯥꯟꯅꯈꯤꯕꯁꯤꯗꯤ ꯀꯔꯤ ꯍꯥꯏꯔꯨꯅꯤ? ꯍꯥ? ꯆꯟꯕꯤ ꯌꯥꯔꯦ꯫ ꯃꯥꯁꯨ ꯃꯁꯨ ꯍꯣꯠꯅꯕꯗ ꯂꯣꯏꯔꯦ꯫ ꯋꯥꯔꯕ ꯃꯃꯥ? ꯉꯁꯤ ꯀꯅꯤꯅꯦ ꯄꯄꯥꯒ ꯑꯉꯥꯡ ꯑꯣꯏꯔꯤꯉꯩꯗ ꯂꯥꯛꯑꯝꯃꯤ꯫ Hi guys. ꯍꯥꯏ ꯃꯌꯥꯝ꯫ ꯍꯥꯏ ꯃꯌꯥꯝ꯫ ꯑꯩ ꯍꯜꯂꯦ꯫ ꯑꯩ ꯍꯜꯂꯦ꯫ ꯑꯩ ꯁꯥꯟꯅꯔꯦ꯫ ꯁꯥꯟꯅꯔꯦ꯫ ꯑꯩ ꯍꯧꯖꯤꯛ ꯃꯝ ꯆꯥꯅ ꯆꯠꯂꯅꯤ꯫ ꯑꯗꯩ ꯑꯩ ꯄꯥꯔꯛꯇ ꯁꯥꯟꯅꯔꯦ꯫ ꯍꯣꯔꯁꯀ ꯁꯥꯟꯅꯩ ꯍꯥꯏꯌꯨ꯫ ꯍꯣꯔꯁꯀ ꯁꯥꯟꯅꯩ꯫ ꯗꯥꯛꯀꯁꯨ ꯁꯥꯟꯅꯔꯦ꯫ ꯁꯤꯒ ꯆꯪꯉꯦ, ꯁꯤꯒꯅ ꯍꯥꯎꯋꯦꯅꯀꯣ ꯅꯅꯥꯎꯅ꯫ ꯑꯥꯌꯨꯁ ꯐꯨꯗꯀꯤꯗ꯫ ꯂꯥꯡꯕꯅꯁꯨ ꯂꯣꯏꯔꯦ꯫ ꯃꯅꯨꯡ ꯆꯪꯉꯗꯤ ꯐꯩ꯫ ꯀꯥꯏꯗ? ꯐꯦꯟ ꯂꯩꯇ꯭ꯔꯣ? ꯍꯥꯎ꯫ ꯁꯤꯅ ꯐꯔꯦ꯫ ꯁꯤꯗ ꯐꯝꯃꯣ꯫ ꯂꯣꯏ ꯂꯩ ꯁꯤꯗ꯫ ꯌꯥꯝ ꯐꯖꯩ, ꯃꯊꯛꯇꯁꯨ ꯂꯩꯅꯦ ꯐꯝꯅꯕꯒ ꯃꯆꯥ꯫ ꯑꯩꯗꯤ ꯇꯜꯂꯤ ꯀꯥꯕ꯫ ꯀꯥꯕꯁꯤꯅꯦ꯫ ꯑꯗꯣ ꯐꯝꯕ ꯇꯜꯂꯤ꯫ ꯍꯥꯏ ꯇꯧ꯫ ꯍꯥꯏ ꯇꯧ꯫ ꯁꯤ ꯑꯩꯈꯣꯏꯒꯤ ꯁꯤꯠ ꯇꯧꯔꯦ꯫ ꯃꯤꯅꯤ ꯇꯧꯔꯦꯀꯣ꯫ ꯁꯤꯒ ꯂꯩꯔꯦ ꯃꯦꯅꯨ꯫ ꯕꯦꯂꯨꯟ꯫ ꯕꯦꯂꯨꯟ ꯍꯥꯏꯅꯦ꯫ ꯃꯣꯏ ꯂꯧꯊꯣꯛꯑ ꯄꯤꯔꯛꯇꯣꯔꯤꯌꯣ꯫ ꯌꯥꯝ ꯐꯕꯅꯤ ꯁꯦ꯫ ꯑꯣ, ꯅꯧꯅ ꯑꯣꯄꯦꯅꯤꯡ ꯑꯣꯏ ꯃꯥꯅꯦ ꯗꯨꯀꯥꯟꯁꯦ ꯉꯁꯤ꯫ ꯖꯅꯋꯥꯔꯤꯗ꯫ ꯑꯣ꯫ ꯌꯥꯝꯅ ꯀꯩꯅꯣꯗ ꯄꯩꯁꯥ ꯆꯠꯇꯣꯔꯤꯍꯦ ꯃꯥꯏꯁꯦ꯫ ꯀꯃꯦꯂꯥ ꯆꯥꯅꯤꯡꯗ꯭ꯔꯦꯅꯦ, ꯇꯟꯁꯦ꯫ ꯆꯥ, ꯆꯥ꯫ ꯃꯌꯥꯝꯁꯦ, ꯆꯥ, ꯃꯃꯥꯒꯤ ꯆꯥ ꯀꯞ ꯑꯃ ꯂꯧꯔꯦꯀꯣ꯫ ꯑꯗꯩꯗꯤ ꯑꯉꯥꯡꯁꯤꯅ ꯇꯟ ꯆꯥꯅꯦꯅ꯫ ꯆꯄꯥꯇꯤ꯫ ꯆꯄꯥꯇꯤꯁꯦ꯫ ꯍꯥ, ꯕꯤꯔꯌꯥꯅꯤ꯫ ꯃꯥ, ꯁꯤ ꯇꯟꯕꯤꯒꯤ ꯇꯟ, ꯇꯟꯕꯤꯒꯤ ꯇꯟ꯫ हाँ, नहीं, जो पहले खत्म होगा, वो पहले दे दो। बिरयानी खत्म है अभी? हाँ, तो बिरयानी दे दो। ꯇꯟꯁꯦ ꯑꯝꯇꯪꯒ ꯍꯥꯏꯈ꯭ꯔꯣ ꯅꯪ꯫ ꯃꯌꯥꯝ, ꯑꯩꯈꯣꯏ ꯑꯣꯔꯗꯔ ꯂꯥꯛꯑꯦ꯫ ꯆꯤꯀꯟ ꯕꯤꯔꯌꯥꯅꯤ ꯂꯩꯔꯦ, ꯑꯗꯨꯒ ꯁꯤꯅ ꯚꯦꯖ ꯆꯥꯎ ꯂꯩꯔꯦ꯫ ꯁꯤꯅ ꯚꯦꯖ ꯆꯥꯎꯁꯦ ꯑꯩꯒ ꯃꯃꯥꯒ ꯆꯥꯔꯅꯤ꯫ ꯑꯗꯨꯒ ꯕꯤꯔꯌꯥꯅꯤꯁꯤꯅ ꯃꯆꯥꯒ, ꯑꯗꯨꯒ ꯅꯅꯥꯎꯒ ꯆꯥꯔꯅꯤ꯫ ꯁꯤ ꯇꯟ ꯑꯀꯪꯕꯁꯦ ꯃꯃꯥꯒꯤ ꯂꯧꯔꯦ, ꯃꯥ ꯆꯥꯁꯤꯒ ꯊꯛꯀꯅꯤ꯫ ꯍꯧꯔꯣ ꯅꯥꯎ꯫ ꯃꯌꯥꯝ ꯆꯥꯈꯤꯒꯦ꯫ ꯃꯆꯥ꯫ ꯁꯤꯗꯤ ꯇꯟ ꯑꯀꯪꯕ ꯆꯥꯔꯦ꯫ ꯄꯣꯠꯇꯣ ꯄꯥꯏꯔꯕꯣ ꯑꯅꯤꯃꯛ? ꯃꯌꯥꯝ ꯆꯥꯕ ꯂꯣꯏꯔꯦ꯫ ꯑꯗꯣ, ꯀꯩꯅꯣ ꯇꯧꯔꯅꯤ꯫ ꯍꯜꯂꯛꯑꯅꯤ꯫ ꯍꯧꯖꯤꯛ ꯃꯝꯁꯨ ꯃꯝꯁꯤꯜꯂꯦꯀꯣ꯫ ꯄꯄꯥꯅꯁꯨ ꯀꯣꯜ ꯇꯧꯔꯦ꯫ ꯌꯨꯝꯗ ꯄꯄꯥ ꯂꯩꯍꯧꯕꯗꯣ꯫ ꯀꯣꯜ ꯇꯧꯔꯦ꯫ ꯊꯦꯡꯉꯦ ꯂꯥꯛꯑꯣꯅꯀꯣ꯫ ꯑꯗꯣ ꯍꯜꯂꯅꯤ ꯃꯌꯥꯝ꯫ ꯔꯦꯁꯇꯨꯔꯦꯟꯁꯦ ꯌꯥꯝ ꯅꯨꯡꯉꯥꯏ, ꯌꯥꯝ ꯐꯖꯩ꯫ ꯐꯖꯩ, ꯐꯖꯩ꯫ ꯁꯤꯗ ꯃꯥ ꯑꯥꯏꯁ ꯀ꯭ꯔꯤꯝꯗ ꯍꯥꯏ ꯂꯩꯔꯦ꯫ ꯃꯃꯥꯡꯗ ꯁꯤꯗ ꯇꯣꯟꯗꯅꯦ꯫ ꯋꯥ, ꯃꯥ ꯕꯦꯂꯨꯟ ꯑꯃꯁꯨ ꯄꯨꯔ ꯂꯥꯛꯑꯦ꯫ ꯃꯥꯅ ꯃꯦꯅꯨ ꯌꯦꯡꯉ ꯆꯥꯔ ꯕꯖꯥꯔ ꯂꯩꯍꯧꯔꯦ꯫ ꯈꯔ ꯒꯥꯔꯤꯗꯁꯨ ꯃꯣꯜ ꯌꯥꯝ ꯂꯩꯔꯝꯃꯦ꯫ ꯃꯣꯜ ꯌꯥꯝ ꯍꯥꯡꯉꯦꯕꯀꯣ ꯁꯤꯗꯁꯨ꯫ ꯃꯣꯜ ꯍꯥꯡꯉꯦ꯫ ꯅꯨꯕꯤ, ꯅꯪ ꯀꯩꯀꯩ ꯆꯥꯔꯦ? ꯅꯨꯕꯤ, ꯀꯩꯀꯩ ꯆꯥꯔꯦ ꯅꯪ? ꯅꯨꯕꯤ ꯀꯩ ꯆꯥꯒꯦ? ꯇꯟ ꯆꯥꯔꯛꯄ꯭ꯔꯣ? ꯕꯦꯂꯨꯟ꯫ ꯕꯦꯂꯨꯟ꯫ ꯃꯃꯥ ꯄꯥꯏꯕ꯭ꯔꯣ? ꯃꯌꯥꯝ ꯑꯣꯇꯣꯗ, ꯏꯂꯦꯛꯇ꯭ꯔꯤꯛ ꯑꯣꯇꯣ, ꯍꯥꯏꯗꯤ, ꯍꯧꯖꯤꯛ ꯑꯩꯈꯣꯏ ꯏ-ꯔꯤꯛꯁꯣꯗꯣ ꯆꯦꯟꯖ ꯇꯧꯅ ꯍꯧꯖꯤꯛ ꯒꯥꯔꯤ ꯑꯇꯣꯞꯄ ꯇꯣꯡꯅ ꯆꯠꯂꯦꯀꯣ꯫ ꯍꯜꯂꯦ ꯍꯧꯖꯤꯛ ꯃꯌꯥꯝ꯫ ꯅꯨꯡꯗꯥꯡ ꯑꯣꯏꯔꯦ꯫ ꯃꯌꯥꯝ ꯃꯌꯥꯝ, ꯑꯗꯨꯒꯗꯤ ꯑꯩꯁꯨ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ꯫ ꯅꯦꯛꯁ ꯚ꯭ꯂꯣꯒꯇ ꯑꯃꯨꯛ ꯌꯥꯝꯅ ꯊꯦꯡꯅꯔꯁꯤ ꯃꯌꯥꯝ꯫ ꯕꯥꯏ꯫ ꯑꯗꯨꯒ ꯑꯩꯒꯤ ꯚꯤꯗꯤꯑꯣꯁꯦ ꯃꯌꯥꯝꯅ ꯂꯥꯏꯛ ꯇꯧꯕꯤꯌꯨ, ꯁꯤꯌꯔ ꯇꯧꯕꯤꯌꯨ, ꯑꯗꯨꯒ ꯁꯕꯁꯀ꯭ꯔꯥꯏꯕ ꯇꯧꯁꯟꯕꯤꯌꯨꯀꯣ ꯃꯌꯥꯝ꯫ ꯕꯥꯏ ꯃꯌꯥꯝ꯫